ꯑꯩ ꯉꯝꯃꯣꯏꯍꯦ꯫ ꯀꯅꯥꯅꯣꯝ ꯄꯥꯏꯃꯤꯟꯅ ꯊꯝꯃꯣ ꯑꯗ꯫ ꯑꯗꯨ ꯌꯥꯅꯤ ꯅꯪꯉꯣꯟꯗ꯫ ꯅꯣꯡꯒ ꯆꯨꯔꯒ ꯍꯦꯟꯅ ꯅꯨꯡꯉꯥꯏꯗꯧ ꯂꯝꯕꯤꯅꯤꯅꯦ ꯁꯤꯗꯤ꯫ ꯂꯝꯕꯤ ꯑꯃ ꯂꯥꯟꯊꯣꯛꯅ ꯑꯗꯨꯝ꯫ ꯍꯥ? ꯌꯥꯔꯦ, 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 ꯌꯥꯔꯦ꯫ ꯌꯥꯅꯤ, ꯌꯥꯅꯤ꯫ ꯍꯋꯥꯏꯒꯗꯣ ꯅꯨꯡꯒ ꯃꯨꯜꯂꯨ, ꯀꯩꯅꯣ, ꯃꯜꯂꯨ꯫ ꯍꯋꯥꯏ ꯀꯥꯏꯅꯣ? ꯍꯧꯖꯤꯛꯀꯤ ꯍꯋꯥꯏ ꯅꯨꯡ ꯑꯃꯐꯥꯎ ꯌꯥꯎꯗꯕꯅꯤ꯫ ꯃꯤ ꯃꯁꯤꯡ ꯀꯌꯥꯅꯣ ꯍꯥꯏꯐꯦꯠ ꯊꯤꯗꯣꯛꯎꯀꯣ, ꯆꯥꯛꯁꯨ ꯀꯣꯟꯅꯗꯧ ꯖꯥꯠꯂꯥ? ꯀꯣꯟꯅꯗꯦ, ꯀꯥꯝꯃ ꯂꯣꯏꯔꯦ ꯀꯩꯅꯣꯅꯦ꯫ ꯍꯋꯥꯏ ꯀꯥꯏꯅꯣ? ꯊꯤꯗꯣꯛ ꯊꯝꯃ ꯂꯣꯏꯔꯦ ꯀꯩꯅꯣ꯫ ꯍꯋꯥꯏ ꯅꯨꯡ ꯍꯋꯥꯏ ꯀꯗꯥꯏꯅꯣ? ꯍꯋꯥꯏ ꯀꯗꯥꯏꯅꯣ? ꯗꯨꯀꯥꯟ ꯂꯩꯒꯅꯤ ꯉꯁꯥꯏꯗꯤ ꯀꯩꯅꯣ? ꯑꯁꯤ ꯋꯥꯉꯨ ꯑꯁꯤ ꯂꯩꯔꯤꯗꯤ꯫ ꯒꯥꯔꯤ ꯃꯅꯨꯡꯗꯒ ꯌꯥꯎꯕ꯭ꯔꯥ ꯑꯝꯇ ꯌꯦꯡꯁꯤꯕ꯫ ꯁꯥꯏ ꯂꯩ, ꯂꯧꯗꯤ ꯂꯧꯈꯤꯕ ꯀꯩꯝꯇ ꯅꯥꯏ ꯁꯥꯟꯇꯤꯒ꯫ ꯆꯥꯛ ꯊꯣꯡꯗ꯭ꯔꯦ ꯇꯧꯕ ꯃꯩ ꯃꯨꯠ ꯂꯩꯉꯅꯤꯀꯣ꯫ ꯅꯨꯡꯕꯨ ꯅꯨꯡꯁꯤ ꯌꯥꯏ꯫ ꯆꯥꯛ ꯊꯣꯡꯕꯒꯤ ꯃꯑꯣꯡꯒꯁꯦ ꯑꯝꯇ꯫ ꯌꯥꯝ ꯅꯥꯟꯕꯩ ꯄꯨꯈꯝ ꯌꯥꯝ ꯂꯩꯔꯤꯀꯣ ꯅꯣꯏ ꯏꯁꯤꯡꯗꯣ꯫ ꯆꯥꯏꯗꯨ ꯆꯒꯥ ꯉꯁꯥꯏꯒꯤ ꯑꯍꯥꯟꯕꯒꯤ ꯄꯨꯈ꯭ꯔꯤ꯫ ꯏꯅꯥꯎ ꯀꯩꯀꯩ ꯋꯥꯠꯂꯤꯒꯦ? ꯑꯦ, ꯍꯧꯒꯠꯈ꯭ꯔꯦꯅꯦ꯫ ꯆꯦꯡꯅꯦꯍꯦ ꯑꯩꯈꯣꯏ ꯁꯥꯏꯁꯦ꯫ ꯆꯥꯛ ꯅꯠꯇꯦ꯫ ꯌꯨꯝꯗ ꯆꯦꯡ ꯀꯨꯌꯥ ꯑꯃ ꯆꯥꯊꯣꯛꯄꯗ ꯂꯣꯏ ꯃꯕꯨꯡ ꯂꯥꯏ ꯊꯣꯛꯄꯒꯤꯗꯤ ꯀꯩꯅꯣ ꯇꯧꯔꯤꯗꯨꯗ ꯏꯁꯥꯁꯦ ꯍꯦꯛꯇ ꯀꯩꯅꯣ ꯇꯧꯋꯤ, ꯈꯛ ꯈꯛ ꯅꯤꯛꯄꯅꯤ ꯀꯩꯅꯣ꯫ ꯃꯈꯣꯡ ꯄꯨꯈ꯭ꯔꯤ ꯂꯩꯍꯧꯕ ꯑꯃ ꯂꯩꯍꯧꯔꯤꯗꯣ, ꯑꯗꯥꯏꯗꯩ ꯀꯥꯁꯦ ꯍꯥꯏꯔ? ꯁꯤꯗꯤ ꯏꯅꯛ ꯅꯛꯄ, ꯁꯤꯗꯤ ꯃꯈꯣꯡꯅꯦ ꯁꯤꯗꯤ꯫ ꯑꯗꯨꯒꯤ ꯁ꯭ꯇꯥꯏꯜ ꯇꯧꯋꯦꯕ ꯁꯤ꯫ ꯒꯥꯏꯕꯗ꯫ ꯁꯤꯒꯨꯝꯕꯅꯅꯦꯕ ꯏꯊꯝ ꯃꯅꯥꯇꯣꯟꯗ ꯁꯦꯝꯃꯤꯁꯤꯁꯨ ꯈꯔ ꯂꯥꯡꯂꯞ ꯇꯧꯕꯗ ꯄꯣꯞ ꯄꯣꯞ ꯀꯥꯏꯕ ꯖꯒꯥ꯫ ꯁꯤ ꯅꯨꯡ ꯈꯔ ꯆꯪꯉꯤ꯫ ꯑꯩꯈꯣꯏꯅꯗꯤ ꯃꯇꯣꯟꯗꯅꯦ ꯀꯥꯅꯤꯡꯉꯤꯕ꯫ ꯏꯙꯧꯒꯤ ꯑꯁꯤꯗ ꯍꯧꯔꯤꯕ ꯀꯩꯅꯣ ꯈꯣꯡꯅꯥꯡ ꯀꯩꯅꯣꯁꯤꯃꯗꯤ ꯇꯔꯨꯡ ꯅꯠꯇ꯭ꯔꯣ ꯁꯤꯕꯣ? ꯁꯅꯥ ꯈꯣꯡꯅꯥꯡ ꯅꯠꯇꯦ꯫ ꯃꯤ ꯄꯥꯛ ꯆꯪꯉꯝꯗꯧ ꯃꯥꯟꯗꯦꯗꯤ ꯇꯧꯁꯦ꯫ ꯎꯕ ꯇꯟꯅꯩꯗꯅꯀꯣ꯫ ꯁꯤ ꯀꯥꯏ ꯋꯥꯏ꯫ ꯉꯛ ꯅꯥꯝꯗꯗꯤ ꯅꯨꯡꯉꯥꯏꯔꯣꯏ꯫ ꯑꯗꯨꯅ ꯁꯤ ꯁꯨꯅꯨꯒꯤ ꯀꯩꯅꯣꯁꯨ ꯃꯥꯜꯂꯦ ꯁꯤ꯫ ꯑꯃꯨꯛ ꯍꯥꯏꯗꯔ ꯁꯥꯟꯅꯧ꯫ ꯁꯤꯃꯦꯟ ꯁꯨꯡꯕ ꯌꯥꯕꯗꯨꯒ ꯑꯣꯏꯔꯝꯃꯗꯤ꯫ ꯁꯦ, ꯗ꯭ꯔꯣꯟꯗꯩ ꯀꯥꯞꯊꯔꯛꯑꯒꯦ꯫ ꯀꯩꯅꯣꯗꯨ ꯁꯤ ꯂꯩꯔꯦ꯫ ꯂꯥꯏ ꯈꯨꯠꯁꯥꯗꯣ ꯁꯤꯗ ꯍꯧꯔꯦ꯫ ꯅꯣꯡꯖꯨ ꯀꯥꯈꯠꯂꯛꯎꯅꯦ꯫ ꯃꯥꯡ ꯊꯥꯛꯀꯦꯅꯦ꯫ ꯊꯣꯛꯄ ꯖꯒꯥ ꯖꯒꯥꯅꯦꯕ ꯁꯤ ꯆꯠꯇꯣꯏꯁꯤꯡꯁꯦ꯫ ꯍꯦꯟꯇꯥꯛ ꯐꯦꯁꯇꯤꯚꯦꯜ꯫ ꯗꯥ ꯔꯣꯕꯤꯟ꯫ ꯃꯥꯜꯂꯦ꯫ ꯁꯤꯗꯤ ꯆꯠꯈꯠꯂꯣ꯫ ꯀꯥꯈꯠꯂꯣ, ꯏꯕꯨꯡ ꯀꯥꯈꯠꯂꯣ꯫ ꯅꯪ ꯀꯥꯈꯠꯂꯣ, ꯃꯊꯨꯟꯗ ꯏꯟꯈꯣ ꯆꯩꯗꯣ꯫ ꯃꯊꯛꯇ ꯀꯠꯂꯁꯤ꯫ ꯀꯅꯥ ꯀꯅꯥ ꯀꯥꯅꯤ? ꯆꯤꯡ ꯀꯅꯥ? ꯔꯕꯣ? ꯁꯤ ꯑꯝꯇ ꯀꯥꯞꯄꯛꯑꯣꯕ꯫ ꯀꯥꯞꯄꯣ, ꯀꯥꯞꯄꯣ, ꯁꯤ ꯃꯊꯪ꯫ ꯁꯤ ꯂꯥꯏꯃꯤꯡꯗꯨ ꯀꯔꯤꯕ? ꯐꯤꯔꯥꯟ ꯅꯣꯏ ꯂꯣꯏ ꯄꯨ ꯆꯠꯈ꯭ꯔꯦꯅꯦ꯫ ꯌꯥꯔꯦ, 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 ꯌꯥꯔꯦ꯫ ꯑꯗꯨ ꯂꯪꯉꯅꯨ, ꯌꯥꯔꯦ, ꯑꯗꯨ ꯂꯪꯉꯅꯨ꯫ ꯃꯤꯅ ꯄꯥꯅꯨ ꯍꯥꯏꯕ꯫ ꯂꯣꯡꯒꯤꯒꯗꯤ ꯑꯩ ꯉꯥꯂꯣꯡꯒꯤ ꯐꯖꯩ꯫ ꯌꯥꯝꯕꯨꯗꯤ ꯌꯥꯝꯃꯦꯕꯨ ꯃꯔꯤ ꯐꯥꯗꯕꯩ ꯅꯨꯡꯉꯥꯏꯇꯦ꯫ ꯑꯩꯅ ꯋꯥꯔꯤ ꯂꯤꯕꯤꯔꯝꯕꯗ ꯑꯩꯈꯣꯏꯅ ꯇꯥꯕꯗꯗꯤ ꯁꯤ ꯌꯦꯂꯥꯡꯕ ꯍꯥꯏꯔꯤꯕ ꯅꯨꯄꯥꯁꯤ ꯀꯩꯅꯣꯅꯦ ꯍꯥꯏ, ꯑꯩꯈꯣꯏꯒꯤ ꯀꯛꯆꯤꯡꯒꯤ ꯏꯔꯨꯝ ꯅꯤꯡꯊꯧꯒꯤ ꯃꯆꯥꯅꯨꯄꯥ꯫ ꯑꯗꯨ ꯃꯥꯒ ꯑꯗꯒꯤ ꯆꯩꯔꯦꯟ ꯅꯤꯡꯊꯧꯒꯤ ꯃꯆꯥꯅꯨꯄꯤ, ꯀꯔꯤ, ꯃꯥꯏ ꯃꯃꯤꯡꯗꯨꯕꯨ ꯍꯤꯌꯥꯏꯅꯨ꯫ ꯍꯤꯌꯥꯏꯅꯨꯒ ꯑꯅꯤꯁꯤ ꯊꯥꯖꯅꯁꯦꯅ ꯑꯍꯟ ꯃꯈꯩ ꯉꯥꯡꯅꯈꯤꯕ꯫ ꯑꯗꯒꯤ ꯃꯇꯝꯒꯤ ꯃꯇꯨꯡ ꯏꯟꯅ ꯃꯣꯏꯁꯤ ꯆꯥꯎꯔꯛ ꯁꯥꯡꯉꯛꯇꯅ ꯀꯩꯅꯣ ꯇꯧꯔꯀꯥꯟꯗꯗꯤ ꯉꯁꯥꯏꯒꯤ ꯍꯤꯌꯥꯏꯅꯨꯁꯤ ꯊꯥꯡꯖꯤꯡꯅ ꯑꯃꯨꯛ ꯀꯣꯏꯔꯝꯃꯕ ꯍꯥꯏꯇꯥꯔꯦꯅꯦ꯫ ꯊꯥꯡꯖꯤꯡꯒ ꯃꯕꯥꯅꯤꯁꯤ ꯃꯔꯤ ꯂꯩꯅꯖꯔꯝꯃꯕ꯫ ꯑꯗ ꯉꯁꯥꯏꯒꯤ ꯑꯦꯂꯥꯡꯕꯁꯤꯅ ꯂꯥꯛꯀꯥꯟꯗ, "ꯑꯦ, ꯑꯩꯗꯤ ꯁꯨꯃꯥꯏ ꯁꯨꯃꯥꯏꯅ ꯇꯧꯋꯦꯅ" ꯍꯥꯏꯕꯗꯨ ꯍꯥꯏꯅꯔꯕ ꯃꯇꯨꯡ ꯁꯤꯗꯩꯁꯤꯗ ꯑꯃꯨꯛ ꯃꯥꯅ ꯑꯃꯨꯛ ꯍꯥꯏꯕꯖꯥꯠꯅꯤꯗ, "ꯑꯣ, ꯑꯗꯨ ꯑꯣꯏꯇꯥꯔꯗꯤ ꯅꯪꯅ ꯑꯍꯜ ꯂꯃꯟꯒꯤ ꯌꯥꯊꯪꯗꯨ ꯍꯤꯛꯇꯣꯛꯄ ꯌꯥꯔꯔꯣꯏꯅ ꯍꯥꯏꯔꯒꯗꯤ" ꯅ ꯍꯥꯏꯕꯒꯤ ꯋꯥꯔꯤ ꯑꯃ ꯂꯩꯖꯥꯠꯅꯦꯕ꯫ ꯑꯗꯨꯗ, "ꯑꯦ, ꯑꯗꯨ ꯑꯣꯏꯔꯒꯁꯨ ꯅꯪꯕꯨ ꯑꯩꯅ ꯅꯪ ꯄꯨꯅꯤ" ꯀꯥꯏꯅ ꯍꯥꯏꯕꯒꯨꯝꯕ ꯑꯃ ꯂꯩꯖꯥꯠꯅꯦ꯫ ꯑꯗꯒꯤꯗꯤ ꯉꯁꯥꯏꯒꯤ ꯊꯥꯡꯖꯤꯡꯁꯤꯅ, "ꯑꯦ, ꯅꯪꯅ ꯑꯁꯨꯃꯥꯏꯅ ꯍꯥꯏꯔꯒ ꯃꯥꯗꯤ ꯊꯦꯝꯃꯣ, ꯃꯇꯝ ꯈꯔ ꯊꯦꯝꯃꯣ, ꯑꯩ ꯁꯣꯏꯗꯅ ꯅꯪꯕꯨ ꯂꯧꯕ ꯂꯥꯛꯀꯅꯤ꯫ ꯃꯇꯝꯗꯨꯗ ꯑꯩꯅ ꯅꯪꯕꯨ ꯂꯧꯕ ꯂꯥꯛꯄꯁꯦ ꯁꯟꯗꯪ ꯑꯣꯏꯅ ꯑꯣꯜꯂꯒ ꯈꯣꯡꯉꯛꯀꯦ"ꯅ ꯍꯥꯏꯕ꯫ ꯑꯗꯨꯅ ꯁꯤꯗꯒꯤ ꯋꯥꯉꯨ ꯈꯤꯇꯪ ꯀꯨꯝꯊꯕꯤꯁꯤꯗ ꯁꯟꯗꯪ ꯈꯣꯡꯉꯦꯅ ꯑꯃ ꯂꯩꯔꯤꯁꯦ꯫ ꯑꯁꯤꯗꯒꯤ ꯈꯣꯡꯉꯛꯄ, ꯑꯁꯤꯗꯒꯤ ꯈꯣꯡꯉꯛꯄꯗꯨꯅ ꯉꯁꯥꯏꯒꯤ ꯆꯩꯔꯦꯡꯒꯗꯤ ꯅꯛꯅꯔꯦꯗꯅ꯫ ꯑꯗꯨꯗ ꯃꯥꯅ ꯅꯨꯄꯤꯁꯤ ꯁꯣꯝꯗꯅ ꯑꯃꯨꯛ ꯉꯁꯥꯏ ꯂꯨꯍꯣꯡꯕꯒꯤ ꯄꯣꯠ ꯆꯩꯁꯤ ꯄꯨ ꯂꯥꯛꯑꯝꯃꯤꯀꯣ꯫ ꯑꯗꯨꯗ ꯉꯁꯥꯏꯒꯤ ꯂꯝꯗꯨ ꯀꯛꯆꯤꯡꯗꯒꯤ ꯁꯤꯐꯥꯎ ꯂꯥꯛꯄꯅꯤꯅ ꯁꯤꯗꯩꯁꯤꯗ ꯑꯋꯥꯠ ꯑꯄꯥ ꯌꯦꯡꯁꯦꯅ ꯌꯦꯡꯉꯦ꯫ ꯑꯗꯨꯗꯤ "ꯑꯦ, ꯍꯩꯅꯤꯡ ꯍꯩꯒꯨ ꯋꯥꯠꯂꯤ" ꯑꯅ ꯍꯥꯏꯕ꯫ ꯍꯩꯅꯤꯡ ꯍꯩꯒꯨ ꯋꯥꯠꯂꯤꯅ ꯍꯩꯅꯤꯡ ꯍꯩꯒꯨꯗꯨ ꯑꯍꯤꯡ ꯅꯣꯡꯉꯥꯟꯗ꯭ꯔꯤꯉꯩꯗ ꯊꯤꯒꯗꯕꯅꯤꯅ ꯊꯤꯔꯤꯉꯩꯗ, ꯁꯣꯝꯗ ꯑꯍꯤꯡꯗꯨ ꯊꯤꯔꯤꯉꯩꯗ ꯑꯁꯣꯝꯗꯅ ꯑꯃꯨꯛ ꯍꯤꯌꯥꯏꯅꯨꯁꯤ ꯊꯥꯡꯖꯤꯡꯅ ꯄꯨꯔꯒ ꯆꯠꯈꯤꯕꯒꯤ ꯋꯥꯔꯤꯅꯤꯗ꯫ ꯑꯗ ꯅꯣꯡꯉꯥꯟꯕꯅ ꯍꯜꯂꯛꯇꯅ ꯁꯤꯗ ꯐꯤꯉꯥꯔꯨꯛꯅꯦ, ꯑꯗꯒꯤ ꯃꯥꯒꯤ ꯁꯥꯃꯨ ꯅꯨꯡꯃꯨꯗꯨ ꯁ꯭ꯋꯥꯏꯗ ꯅꯨꯡ ꯑꯣꯜꯂꯒ ꯂꯩꯈꯤꯑꯅ ꯁꯤꯒꯤ ꯖꯒꯥꯁꯤ ꯑꯍꯟꯁꯤꯡꯅ ꯌꯥꯝꯅ ꯑꯗꯨꯝ ꯐꯖꯅ ꯇꯧꯕꯤꯔꯝꯕꯒꯤ ꯋꯥꯅꯤꯗ, ꯌꯣꯛꯑꯒ ꯊꯝꯕꯅꯦꯕ꯫ ꯂꯥꯏꯁꯪꯃꯛꯇ ꯁꯥꯔꯒ ꯇꯧꯕꯗꯨꯗꯤ ꯅꯠꯇꯕ, ꯍꯧꯖꯤꯛ ꯍꯧꯖꯤꯛ ꯂꯩꯔꯤ꯫ ꯑꯗꯨ ꯈꯔ ꯂꯩꯔꯀꯥꯟꯗꯗꯤ ꯁꯤ ꯌꯥꯝ ꯐꯖꯅ ꯎꯔꯝꯃꯦꯕ, ꯄꯨꯡꯉꯣꯡ ꯉꯣꯡꯅ꯫ ꯑꯩꯒꯤ ꯁꯣꯡꯗ꯭ꯔꯤꯉꯩꯗꯗꯤ, ꯆꯍꯤꯒꯤ ꯑꯣꯏꯅ ꯃꯩ ꯅꯨꯡ ꯊꯥꯔꯤꯉꯩꯗꯗꯤ꯫ ꯍꯧꯖꯤꯛꯅ ꯐꯣꯔꯦꯁꯅ ꯎ ꯋꯥ ꯊꯥꯖꯤꯜꯂꯛꯄꯗꯗꯤ ꯃꯩ ꯅꯨꯡ ꯊꯥꯍꯟꯗꯕꯗꯨꯗ ꯍꯪꯒꯣꯏꯈꯤꯕꯒꯤ ꯋꯥꯅꯤ꯫ ꯑꯍꯥꯟꯕꯗꯗꯤ ꯁꯤ ꯌꯥꯝ ꯐꯖꯅ ꯁꯤ ꯁ꯭ꯋꯥꯏꯒꯥꯁꯦ ꯂꯧꯁꯤ ꯌꯥꯝ ꯅꯤꯜꯂꯝꯗꯕꯅꯦ, ꯈꯔꯇꯅꯦꯕ꯫ ꯄꯨꯡꯍꯥꯡ ꯍꯥꯡꯅ ꯃꯤꯅ ꯌꯥꯝ ꯍꯪꯒꯣꯏꯅꯕ ꯖꯒꯥ ꯑꯃ ꯑꯣꯏꯔꯒ ꯂꯩꯔꯝꯕꯅꯦꯕ꯫ ꯑꯧ, ꯑꯗꯨ ꯑꯁꯣꯝꯒꯤ ꯋꯥꯡꯃꯁꯤꯗꯅꯦꯕ ꯐꯤꯉꯥꯔꯨꯛ ꯄꯔꯦꯡꯒ ꯂꯩꯔꯝꯃꯦ ꯍꯥꯏꯁꯦ꯫ ꯑꯗꯨꯃꯥꯏꯅ ꯋꯥꯔꯤꯗꯨ ꯂꯤ꯫ ꯁꯤ ꯃꯉꯥꯏꯔꯦ ꯋꯥꯔꯤ ꯏꯇꯦꯟ ꯇꯦꯟꯕ ꯑꯩꯈꯣꯏꯅ ꯊꯥꯖ꯫ ꯃꯃꯤꯡ ꯆꯞ ꯃꯥꯟꯅꯗ꯭ꯔꯣ ꯁꯤꯒ? ꯃꯥꯟꯅꯩ꯫ ꯃꯥꯟꯅꯕꯗ ꯑꯁꯣꯝꯅ ꯋꯥꯡꯃ ꯑꯣꯏꯍꯜꯂꯦꯗꯅ꯫ ꯁꯤꯒꯤ ꯂꯣꯛꯀꯣꯟꯁꯤꯅꯦꯕ ꯂꯩꯅꯨꯡ ꯍꯥꯏꯔꯝꯃꯤꯁꯦ꯫ ꯑꯣ, ꯂꯥꯏꯃꯨ ꯍꯥꯏꯕ? ꯂꯩꯅꯨꯡ꯫ ꯑꯣ, ꯂꯩꯅꯨꯡ꯫ ꯂꯩꯅꯨꯡ ꯍꯥꯏ ꯁ꯭ꯋꯥꯏ꯫ ꯏꯌꯥꯝꯕ, ꯑꯗꯣ ꯁꯤ ꯀꯔꯤ ꯗꯤꯁꯇ꯭ꯔꯤꯛꯀꯤꯅꯣ ꯃꯅꯨꯡ ꯆꯜꯂꯤ? ꯁꯤꯗꯤ ꯑꯩꯈꯣꯏ ꯀꯛꯆꯤꯡ ꯗꯤꯁꯇ꯭ꯔꯤꯛ ꯆꯤꯡꯉꯦ ꯍꯧꯖꯤꯛꯇꯗꯤ꯫ ꯁꯨꯒꯅꯨ ꯀꯦꯟꯗ꯭ꯔꯅꯦꯕ ꯁꯤ꯫ ꯃꯤꯁꯦ ꯄꯥꯛ ꯂꯥꯛꯇꯕ꯭ꯔꯣ ꯁꯤ ꯃꯐꯝꯁꯦ? ꯃꯁꯤ ꯑꯗꯨꯝ ꯈꯣꯏꯔꯝꯕꯁꯤ ꯊꯣꯏꯗꯣꯛꯅ ꯌꯥꯝ ꯀꯟꯅ ꯂꯥꯛꯇꯦ꯫ ꯁꯤꯗ ꯆꯪꯕꯕꯨꯗꯤ ꯑꯁꯤꯗ ꯆꯪꯕꯅ ꯍꯦꯜꯂꯦ꯫ ꯑꯁꯤꯒꯤꯁꯤꯅ ꯃꯆꯥ ꯃꯁꯨ ꯄꯣꯛꯇꯕ ꯀꯩꯗꯧꯕꯒꯤ ꯈꯨꯔꯨꯝꯅꯦ꯫ ꯁꯤꯁꯨ ꯁꯤꯒꯤ ꯃꯄꯥꯁꯦ ꯇꯨꯄꯨꯠ ꯂꯥꯟꯅꯗꯦꯕ, ꯂꯨꯍꯣꯡ ꯈꯣꯡꯗꯣꯡꯕ ꯅꯨꯄꯤ ꯆꯦꯟꯕꯁꯦ ꯁꯤꯗ ꯆꯦꯟꯅꯗꯦꯕ꯫ ꯉꯁꯥꯏ ꯑꯅꯤ ꯊꯨꯡꯅꯈꯤꯗꯕꯗꯣ, ꯑꯗꯨꯃꯥꯏꯅ ꯁꯤꯒꯤ ꯃꯄꯥꯁꯤ ꯀꯌꯥ ꯇꯧꯅꯗꯦꯅ ꯍꯥꯏ꯫ ꯃꯆꯥ ꯃꯁꯨ ꯄꯣꯛ ꯈꯨꯔꯨꯝꯕꯁꯤ ꯀꯣꯟꯅ ꯑꯁꯣꯝꯗ ꯑꯗꯨꯅ ꯂꯣꯏꯖꯤꯔꯦꯝꯕꯤꯅ ꯍꯥꯏ꯫ ꯑꯣ, ꯃꯥꯁꯨ ꯍꯧꯔꯛꯐꯝꯗ ꯁꯣꯝꯗ ꯑꯣꯏꯗꯣꯏꯅꯦꯕ? ꯃꯥꯒꯤ ꯍꯧꯔꯛꯐꯝꯁꯤꯅ ꯇꯣꯉꯥꯟꯕ ꯑꯃ ꯑꯣꯏꯔ ꯃꯥꯜꯂꯦ꯫ ꯑꯩꯈꯣꯏꯅ ꯃꯗꯨꯕꯨ ꯀꯨꯞꯅꯗꯤ ꯈꯪꯗꯦ꯫ ꯁꯤ ꯀꯛꯆꯤꯡꯗꯒꯤ ꯃꯤꯅꯒꯗꯤ ꯂꯥꯛꯑꯒꯗꯤ ꯃꯣꯏꯁꯨ ꯂꯥꯛꯇꯦ, ꯊꯤꯖꯤꯟꯗꯦꯕ ꯃꯣꯏꯁꯦ? ꯊꯤꯖꯤꯟꯗꯦ ꯃꯣꯏꯁꯦ꯫ ꯑꯁꯦꯡꯕꯗꯤ ꯀꯛꯆꯤꯡꯒꯤ ꯃꯣꯏ ꯑꯩꯅ ꯂꯤꯔꯤꯕ ꯋꯥꯔꯤꯁꯤꯅ ꯆꯨꯝꯃꯤ ꯑꯃꯁꯨꯡ ꯆꯨꯝꯗꯦ ꯍꯥꯏꯕꯗꯨꯗꯤ ꯈꯪꯗꯦ꯫ ꯑꯍꯜꯁꯤꯡꯅ ꯂꯤꯕꯤꯔꯝꯕꯗꯣ ꯑꯩꯅ ꯁꯨꯝ ꯀꯥꯎꯗꯗꯅ ꯁꯨꯝ ꯃꯌꯥꯝꯗ ꯑꯃꯨꯛ ꯇꯝꯕꯒꯤ ꯋꯥꯅꯤꯀꯣ꯫ ꯑꯗ ꯀꯅꯥꯒꯨꯝꯕ ꯑꯃꯅ ꯍꯥꯏ, ꯋꯥꯉꯨ ꯇꯝꯐꯥ ꯂꯥꯏꯔꯦꯝꯕꯤꯅꯦꯅ ꯍꯥꯏꯌꯦꯕ꯫ ꯇꯝꯐꯥꯗꯤ ꯅꯠꯇꯦ꯫ ꯁꯤ ꯑꯩꯅ ꯈꯪꯉꯒ ꯍꯥꯏꯕ ꯅꯠꯇꯦ, ꯑꯩꯁꯨ ꯁꯨꯝ ꯊꯤꯖꯤꯜꯂꯨꯕ ꯍꯥꯏꯇꯥꯔꯦ, ꯑꯍꯟꯁꯤꯡ ꯃꯅꯥꯛ ꯐꯝꯃꯒ ꯂꯤꯕꯗꯣ꯫ ꯑꯗꯨꯗ ꯉꯁꯥꯏꯒꯤ ꯁꯟꯗꯪꯈꯣꯡ ꯀꯧꯈ꯭ꯔꯤꯕꯁꯤꯒꯤ ꯃꯔꯝ, ꯁꯟꯗꯪꯈꯣꯡ ꯍꯥꯏꯁꯦ ꯁꯤꯒꯤ ꯋꯥꯉꯨꯗꯒꯤꯅ ꯆꯩꯔꯦꯟ ꯇꯥꯕꯒꯤ ꯂꯝꯕꯤ ꯃꯔꯛꯇ ꯈꯨꯟ ꯑꯃ ꯂꯩꯔꯤꯁꯤ ꯃꯔꯝ ꯑꯃ꯫ ꯑꯁꯤꯗ ꯊꯥꯡꯖꯤꯡꯁꯤꯅ ꯁꯟꯗꯪ ꯑꯣꯜꯂꯒ ꯈꯣꯡꯉꯛꯀꯦ, ꯑꯩ ꯁꯟꯗꯪ ꯁꯥꯔꯒ ꯈꯣꯡꯉꯛꯀꯦ, ꯅꯪ ꯃꯇꯝꯗꯨꯗ ꯊꯣꯛꯂꯛꯎ ꯍꯥꯏꯔꯀꯥꯟꯗ ꯁꯟꯗꯪ ꯁꯥꯔꯒ ꯈꯣꯡꯉꯛꯑꯦꯅ ꯍꯥꯏꯌꯦꯅ ꯁꯟꯗꯪ ꯈꯣꯡ ꯍꯥꯏꯅ ꯍꯧꯖꯤꯛ ꯐꯥꯎꯕ ꯊꯣꯜꯂꯤꯑꯕꯀꯣ꯫ ꯁꯨꯃꯥꯏꯅ ꯋꯥꯔꯤꯗꯨ ꯂꯤ꯫ ꯁꯤ ꯈꯛꯇꯅꯤꯗ ꯑꯩꯈꯣꯏꯅ ꯈꯪꯕꯗ ꯌꯥꯝꯅ ꯀꯨꯞꯊꯅ꯫ ꯑꯗꯒꯤ ꯑꯩꯅ ꯍꯪꯅꯤꯡꯉꯦꯕ ꯑꯃꯨꯛ, ꯑꯩꯈꯣꯏ ꯍꯪꯐꯝ ꯂꯩꯇ꯭ꯔꯕꯒꯤ ꯋꯥꯅꯦꯕ꯫ ꯏꯔꯨꯝ ꯅꯤꯡꯊꯧꯒꯤ ꯃꯆꯥꯅꯨꯄꯥꯁꯤ ꯀꯩꯅꯣꯅꯤ, ꯁꯤꯅꯤ ꯍꯥꯏꯔꯦ, ꯑꯗꯨꯗꯤ ꯃꯄꯥꯗꯨꯗꯤ ꯀꯅꯥꯅꯣ ꯍꯪꯅꯤꯡꯉꯦꯕ ꯑꯩꯁꯨ꯫ ꯍꯪꯍꯧꯗꯕꯁꯦ ꯋꯥꯔꯤ ꯑꯣꯏꯅ ꯇꯥꯍꯧꯕꯅꯤꯅ꯫ ꯁꯤ ꯄꯣꯠꯁꯦ ꯀꯠꯄꯁꯦ ꯑꯗꯨꯝ ꯂꯩꯁꯦ ꯑꯃ ꯁꯤꯗ ꯑꯗꯨꯝ ꯌꯥꯔꯦꯅ꯫ ꯅꯠꯇꯦ, ꯃꯆꯨ ꯂꯩꯁꯦ ꯃꯆꯨꯒꯤ ꯋꯥꯗꯨꯗꯤ ꯑꯩ ꯈꯪꯗꯦ꯫ ꯂꯥꯏꯗ ꯀꯠꯄꯗꯨꯗꯤ ꯃꯥꯅ ꯂꯧꯅꯤꯡꯗ꯭ꯔꯒ ꯂꯧꯖꯗ꯭ꯔꯦ꯫ ꯑꯩ ꯑꯗꯨꯏ ꯃꯆꯨ ꯄꯥꯝꯃꯤ ꯄꯥꯝꯗꯦꯅ ꯀꯣꯔꯧꯍꯟꯕꯗꯒ ꯀꯠꯄꯗ ꯑꯗꯨ ꯀꯠꯄ ꯌꯥꯏ, ꯊꯝꯕꯧ ꯀꯠꯄ ꯌꯥꯏ, ꯀꯩꯅꯣ ꯀꯠꯄ ꯌꯥꯗꯦ ꯀꯥꯏꯅ ꯌꯥꯝ ꯈꯥꯏꯗꯣꯛꯇꯥꯏꯅꯦ꯫ ꯑꯗꯨꯃꯥꯏꯅꯗꯤ ꯑꯩꯁꯨ ꯈꯪꯗꯦ꯫ ꯌꯦꯟ ꯄꯥꯡꯅꯗꯤ ꯈꯨꯔꯨꯝꯅꯕ ꯂꯥꯛꯅꯕꯗꯤ ꯅꯠꯇꯦꯕ꯫ ꯄꯪꯅ ꯃꯁꯤ ꯀꯌꯥ ꯆꯪꯅꯗꯦ꯫ ꯉꯁꯥꯏꯒꯤ ꯊꯨꯡꯅꯗꯕꯒꯤ ꯋꯥꯔꯤ ꯑꯃꯅ ꯁꯥꯒꯣꯟꯅꯔꯒ ꯂꯩꯕꯅꯤꯅ ꯃꯤꯗꯤ ꯆꯪꯅꯗꯦ꯫ ꯑꯗꯨꯒ ꯑꯩꯗꯤ ꯆꯪꯉꯦ꯫ ꯑꯩꯅ ꯑꯍꯥꯟꯕ ꯆꯪꯈꯤꯕꯗꯣ ꯀꯨꯏꯔꯦ꯫ ꯆꯍꯤ 14-15 ꯁꯨꯔꯝꯃꯅꯤꯅꯦ ꯑꯩꯅ ꯁꯤ ꯂꯥꯛꯑꯝꯃꯤ꯫ ꯂꯧꯗꯤ ꯑꯩꯒꯤ ꯂꯧꯗꯤ ꯁꯤꯗ ꯂꯩꯀꯣ, ꯌꯥꯝ ꯅꯛꯅ꯫ ꯁꯤꯗꯒꯤ ꯎꯔꯝꯒꯅꯤ꯫ ꯑꯁꯤꯗ ꯄꯨꯈ꯭ꯔꯤ ꯑꯆꯧꯕ ꯑꯃ ꯎꯔꯤꯁꯦ, ꯑꯁꯤꯒꯤ ꯃꯅꯥꯛꯇ ꯂꯩꯔꯦꯕ꯫ ꯑꯗꯩ ꯁꯟ ꯅꯣꯡꯃꯨꯛꯇ ꯍꯣꯏꯔꯁꯨ ꯁ꯭ꯋꯥꯏꯗ ꯆꯪꯗꯤ ꯆꯪꯍꯟꯕ, ꯑꯗꯨꯒ ꯑꯃꯨꯛ ꯍꯣꯏꯗꯣꯛꯎꯕꯗꯨ ꯁ꯭ꯋꯥꯏꯁꯤ ꯃꯨꯛꯇꯤ ꯌꯧꯁꯤꯜꯂꯛꯄꯗ ꯀꯌꯥ ꯌꯧꯅꯗꯦꯕ꯫ ꯍꯧꯖꯤꯛꯀꯤ ꯁꯤꯗ ꯑꯩꯈꯣꯏꯅ ꯀꯥꯔꯛꯄꯗ ꯄꯨꯈ꯭ꯔꯤ ꯑꯃ ꯂꯩꯔꯝꯃꯤꯗꯅ, ꯃꯗꯨ ꯂꯩꯍꯧꯗꯦꯕ꯫ ꯑꯧ, ꯍꯥꯏꯕ꯭ꯔꯥ? ꯅꯨꯡ ꯐꯨꯠꯂꯒ ꯂꯩꯔꯝꯕꯒꯤ ꯂꯝꯂꯣꯡ ꯑꯍꯨꯝ ꯐꯥꯡꯕꯗ ꯅꯨꯡꯗꯥꯡ ꯆꯠꯀꯅꯨ ꯂꯝꯇꯥꯒꯤ ꯊꯥꯡꯖꯗ ꯀꯥꯏꯅ ꯇꯧꯕ ꯋꯥꯔꯤ ꯑꯃ ꯂꯩꯗꯥꯏꯅꯦ꯫ ꯑꯗꯨꯒꯤ ꯂꯥꯏꯗꯨꯅ ꯑꯁꯣꯝꯒꯤꯁꯤꯗꯅꯦꯕ꯫ ꯁꯤꯗꯤ ꯎꯕꯅꯤꯅꯦ ꯑꯗꯨꯁꯨ꯫ ꯁꯤꯒꯤꯁꯤꯗꯩꯅꯦꯕ, ꯑꯁꯣꯝꯒꯤ ꯆꯤꯡꯈꯣꯡꯁꯤꯗꯅꯦꯕ꯫ ꯅꯠꯇꯦ, ꯅꯠꯇꯦ, ꯑꯁꯣꯝꯗ, ꯑꯥꯗꯒꯤ ꯆꯤꯡ ꯑꯁꯦ, ꯑꯥꯗꯒꯤ ꯆꯤꯡꯗꯨꯝ ꯃꯆꯥꯁꯦ, ꯑꯁꯤꯒꯤ ꯍꯦꯛ ꯁꯣꯝ ꯊꯪꯕꯗ ꯆꯤꯡꯗꯨꯝ ꯃꯆꯥ ꯑꯃ ꯀꯛꯊꯔꯒ ꯂꯩꯔꯤꯁꯦ, ꯑꯁꯤꯗ꯫ ꯑꯁꯤꯗ ꯃꯥꯒꯤꯗꯤ ꯁꯪ ꯃꯆꯥ ꯑꯃ ꯁꯥꯔꯒ ꯊꯝꯕꯅꯦ꯫ ꯑꯁꯤꯗ ꯈꯨꯔꯨꯝꯅꯕꯁꯤꯅ ꯑꯩ